ꯃꯌꯥꯝꯒꯤ ꯋꯥꯈꯜꯗ ꯏꯌꯥꯝꯕꯅ ꯁꯨꯃꯥꯏꯅ ꯒ꯭ꯔꯨꯞꯀ ꯁꯦꯝꯕꯤꯗꯅ ꯇꯧꯕꯤꯕ ꯃꯇꯝꯗ ꯃꯌꯥꯝꯅꯁꯨ ꯑꯗꯨꯛꯀꯤ ꯃꯇꯤꯛ ꯁꯞꯄꯣꯔꯠ ꯇꯧꯕꯤꯔꯛꯄ, ꯑꯗꯨꯒ ꯃꯌꯥꯝꯅ ꯅꯨꯡꯁꯤꯕꯤꯕꯁꯤ ꯎꯕ ꯃꯇꯝꯗ ꯑꯗꯨꯛꯀꯤ ꯃꯇꯤꯛ ꯄꯨꯛꯅꯤꯡ ꯄꯦꯜꯂꯤ, ꯊꯧꯅꯥ ꯍꯥꯞꯄꯤ ꯍꯥꯏꯕꯁꯦ ꯑꯩꯅ ꯍꯥꯏꯖꯅꯤꯡꯕꯅꯤ꯫ ꯃꯇꯨꯡ ꯇꯥꯔꯛꯄꯗ ꯒꯨꯗ ꯃꯣꯔꯅꯤꯡ, ꯒꯨꯗ ꯑꯥꯐꯇꯔꯅꯨꯟ, ꯈꯨꯔꯨꯝꯖꯔꯤ ꯃꯌꯥꯝꯕꯨ꯫ ꯌꯦꯡꯕꯤꯔꯤꯕ ꯏꯆꯤꯟ ꯏꯅꯥꯎꯁꯤꯡꯁꯦ ꯅꯨꯡꯉꯥꯏꯔꯝꯒꯅꯤ ꯈꯟꯖꯩ꯫ ꯑꯦꯟ ꯇꯧꯏꯒꯨꯝꯕꯁꯨꯡ ꯉꯁꯤꯒꯤ ꯑꯅꯧꯕ ꯚꯤꯗꯤꯑꯣꯁꯤꯗ ꯑꯩ ꯁꯝꯂꯞꯅ ꯍꯥꯏꯖꯅꯤꯡꯕꯗꯤ, ꯑꯩꯈꯣꯏ ꯍꯧꯖꯤꯛ ꯐꯥꯎꯕ ꯆꯠꯊꯈꯤꯕ ꯑꯩꯈꯣꯏꯒꯤ ꯀꯟꯇ꯭ꯔꯤꯕ꯭ꯌꯨꯁꯟ ꯗ꯭ꯔꯥꯏꯚ ꯍꯥꯏꯇꯥꯔꯦ, ꯃꯍꯥꯛ ꯑꯩꯈꯣꯏ ꯏꯅꯥꯎ ꯆꯨꯡꯔꯦꯟ ꯀꯣꯔꯦꯟꯒꯤ ꯇ꯭ꯔꯦꯅꯤꯡꯒꯤ ꯐꯟ ꯗ꯭ꯔꯥꯏꯚ ꯍꯥꯏꯇꯥꯔꯦꯀꯣ, ꯑꯩꯈꯣꯏ ꯏꯟꯗꯤꯕꯤꯖꯨꯋꯦꯜ ꯃꯌꯥꯝ ꯑꯃꯅ ꯄꯨꯟꯁꯤꯜꯂꯀꯥꯟꯗ, ꯂꯥꯏꯛ ꯃꯥꯏꯟꯗꯦꯗ ꯏꯟꯗꯤꯕꯤꯖꯨꯋꯦꯜ ꯃꯌꯥꯝ ꯑꯃꯅ ꯄꯨꯟꯁꯤꯜꯂꯀꯥꯟꯗ ꯃꯍꯥꯛꯀꯤ ꯐꯟꯗꯤꯡ ꯇꯧꯅꯕ, ꯍꯥꯏꯕꯗꯤ ꯇ꯭ꯔꯦꯅꯤꯡꯒꯤꯗꯃꯛꯇ specifically, not for his personal, ꯀꯩ ꯍꯥꯏꯇꯥꯔꯦ, ꯃꯅꯤ ꯔꯤꯋꯥꯔꯗ ꯅꯠꯇꯕꯤꯗꯀꯣ, ꯑꯩꯈꯣꯏꯅ ꯇ꯭ꯔꯦꯅꯤꯡꯒꯤꯗꯃꯛꯅ ꯈꯟꯖꯔꯀꯥꯟꯗ ꯑꯩꯈꯣꯏ ꯃꯌꯥꯝꯅ ꯄꯨꯟꯁꯤꯜꯂꯒ ꯃꯤꯁꯦ 460-70ꯃꯨꯛ ꯁꯨꯈ꯭ꯔꯕꯅꯦ꯫ ꯑꯦꯟ ꯁꯤꯒꯤ ꯒ꯭ꯔꯨꯞꯁꯤꯗ ꯑꯩꯈꯣꯏꯅ ꯄꯨꯟꯁꯤꯜꯂꯀꯥꯟꯗ ꯇꯧꯔꯛꯄ ꯑꯦꯃꯥꯎꯟꯁꯦ ꯑꯦꯠꯂꯤꯁ 1 ꯂꯦꯛꯀꯤ ꯃꯌꯥꯗꯤ ꯌꯧꯔꯦꯕ꯫ ꯍꯣꯏ, ꯑꯩꯈꯣꯏ ꯍꯞꯇꯥ ꯑꯝꯇ ꯉꯥꯏꯖꯔꯤ, ꯌꯥꯝ ꯆꯥꯎꯅ ꯃꯄꯥꯟꯗ ꯊꯣꯛꯅ ꯇꯧꯖꯕꯁꯨ ꯅꯠꯇ꯭ꯔꯤ꯫ ꯑꯦꯟ ꯑꯩꯈꯣꯏ ꯃꯔꯛ ꯄꯨꯟꯁꯤꯜꯂꯀꯥꯟꯗ, ꯑꯩꯈꯣꯏ ꯒ꯭ꯔꯨꯞꯁꯤꯗ ꯄꯨꯟꯁꯤꯜꯂꯀꯥꯟꯗꯨꯗ ꯁꯨꯃꯥꯏꯅ ꯑꯣꯏꯈꯤ ꯍꯥꯏꯕꯁꯦ ꯑꯩꯅ ꯏꯅꯥꯎ ꯆꯨꯡꯔꯦꯟ ꯀꯣꯔꯦꯟꯗꯁꯨ ꯍꯧꯔꯝꯗꯥꯏ ꯍꯦꯛꯇ ꯑꯩꯈꯣꯏ ꯁꯤ ꯇꯧꯗꯣꯔꯤ ꯍꯥꯏꯕ ꯀꯥꯟꯗꯨꯗ ꯏꯅꯥꯎꯗꯁꯨ ꯍꯥꯏꯖꯈꯤꯕꯅꯤ꯫ ꯑꯦꯟ ꯏꯅꯥꯎꯗꯨꯅꯁꯨ ꯃꯥꯅꯗꯤ ꯌꯥꯝꯅ ꯀꯩꯅꯣ ꯑꯁꯥ ꯇꯧꯔꯨꯗꯕ ꯍꯥꯏꯇꯥꯔꯦ, ꯁꯤꯒꯨꯝꯕ ꯁꯨꯃꯥꯏꯅ ꯇꯧꯒꯗ꯭ꯔꯥ ꯈꯣꯠꯀꯗ꯭ꯔꯥꯅ ꯈꯟꯖꯔꯨꯗꯕ꯫ ꯕꯠ ꯐꯣꯔꯆꯨꯅꯦꯠꯂꯤ ꯅꯠꯇ꯭ꯔꯒ ꯃꯌꯥꯝꯅ ꯅꯨꯡꯁꯤꯕꯤꯕ ꯍꯥꯏꯇꯥꯔꯦ, ꯑꯩꯈꯣꯏ ꯏꯅꯥꯎꯕꯨ ꯅꯨꯡꯁꯤꯕꯤꯕ, ꯁ꯭ꯄꯣꯔꯠꯁꯄꯨ ꯄꯥꯝꯕꯤꯕ, ꯃꯅꯤꯄꯨꯔꯕꯨ ꯅꯨꯡꯁꯤꯕꯤꯕ ꯑꯩꯈꯣꯏ ꯏꯆꯤꯟ ꯏꯅꯥꯎꯁꯤꯡ, ꯍꯥꯏꯕꯗꯤ UFCꯗ ꯈ꯭ꯋꯥꯏꯗꯒꯤ ꯀ꯭ꯂꯣꯖꯦꯁ ꯑꯣꯏꯅ ꯂꯩꯔꯤꯕꯁꯤ ꯏꯅꯥꯎꯁꯤꯅꯤ꯫ ꯃꯍꯥꯛꯀꯤ ꯑꯋꯥꯠꯄ ꯍꯥꯏꯔꯒꯅ ꯑꯩꯈꯣꯏ ꯇ꯭ꯔꯦꯅꯤꯡ ꯑꯦꯛꯁꯄꯣꯖꯔ ꯁꯨꯝꯕꯁꯦ ꯍꯧꯖꯤꯛ ꯂꯩꯇꯕꯒꯤ ꯃꯄꯥꯟꯗ ꯑꯩꯈꯣꯏ ꯀꯃꯥꯏꯅ ꯇꯧꯔ ꯇꯧꯁꯤꯒꯦ ꯈꯟꯅꯔꯀꯥꯟꯗ ꯑꯩꯈꯣꯏ ꯏꯆꯤꯟ ꯏꯅꯥꯎ ꯃꯌꯥꯝꯁꯦ ꯄꯨꯜꯂꯒ ꯇꯧꯖꯈꯤꯕ ꯗ꯭ꯔꯥꯏꯚꯅꯤ꯫ ꯃꯁꯤꯒꯤ ꯃꯔꯝꯁꯤꯗ ꯉꯁꯤ 15 ꯑꯣꯒꯁꯁꯨ ꯑꯣꯏꯕ, ꯃꯌꯥꯝꯒꯤꯁꯨ ꯑꯣꯐ ꯗꯦ ꯑꯣꯏꯕꯁꯤꯗ, ꯍꯥꯏꯕꯗꯤ ꯁꯔꯇꯟ ꯑꯦꯃꯥꯎꯟ ꯃꯥꯏꯜꯁ꯭ꯇꯣꯟ ꯑꯃ ꯌꯧꯔꯛꯄꯁꯤꯒꯤ ꯃꯔꯝꯁꯤꯗ ꯑꯩꯈꯣꯏ ꯉꯁꯤ ꯂꯥꯏꯚꯁꯨ ꯇꯧꯅꯦꯅ ꯀꯩꯅꯣ ꯇꯧꯖꯕꯅꯤ, ꯄ꯭ꯂꯥꯟ ꯇꯧꯖꯕꯅꯤ꯫ ꯑꯗꯨꯒ ꯃꯍꯥꯛꯅꯁꯨ ꯏꯆꯤꯟ ꯏꯅꯥꯎꯁꯤꯡꯒꯤ ꯍꯣꯠꯅꯃꯟ ꯁꯨꯃꯥꯏꯅ ꯇꯧꯕꯁꯦ ꯏꯊꯥ ꯊꯥꯖꯅ ꯇꯧꯕꯤꯔꯛꯄ ꯃꯌꯥꯝꯁꯦ, ꯁꯤꯒꯤꯗꯃꯛꯇ ꯃꯥꯅꯁꯨ ꯚꯤꯗꯤꯑꯣ ꯑꯃ ꯁꯤꯌꯔ ꯇꯧꯕꯤꯔꯛꯑꯦ꯫ ꯌꯥꯝ ꯅꯨꯡꯁꯤꯗꯅꯀꯣ, ꯍꯥꯏꯗꯤ ꯄꯔꯁꯅꯦꯜꯂꯤ ꯃꯥ ꯍꯧꯖꯤꯛ ꯌꯨꯝꯗ ꯂꯩꯔꯀꯥꯟꯗ ꯌꯥꯝ ꯏꯃꯣꯁꯅꯦꯜꯂꯤ ꯆꯦꯂꯦꯟꯖꯤꯡ ꯃꯣꯃꯦꯟ ꯍꯥꯏꯇꯥꯔꯦꯀꯣ꯫ ꯍꯟꯗꯛ ꯀꯩꯅꯣ ꯇꯧꯕ, ꯑꯩꯈꯣꯏꯒꯤ ꯇꯥꯏꯇꯜ ꯆꯠꯈꯤꯕ ꯑꯃꯗꯤ ꯃꯁꯥꯗ ꯅꯨꯡꯉꯥꯏꯇꯕ ꯈꯣꯠꯇ꯭ꯔꯤꯕ ꯃꯌꯥꯝ ꯑꯃ ꯌꯥꯎꯔꯤꯗꯅꯀꯣ, ꯍꯧꯖꯤꯛ ꯃꯦꯠꯆ ꯁꯥꯟꯅꯗ꯭ꯔꯤꯉꯩ ꯃꯃꯥꯡꯗ꯫ ꯁꯣ ꯑꯗꯨꯒꯨꯝꯕ ꯃꯌꯥꯝ ꯐꯦꯁ ꯇꯧꯔꯒꯁꯨ, ꯌꯨꯝꯗ ꯂꯩꯔꯒꯁꯨ ꯃꯍꯥꯛꯅ ꯑꯩꯈꯣꯏꯒꯤ ꯂꯩꯔꯤꯕ ꯑꯩꯈꯣꯏꯒꯤ ꯀꯝꯃ꯭ꯌꯨꯅꯤꯇꯤ ꯅꯠꯇ꯭ꯔꯒ ꯑꯩꯈꯣꯏ ꯏꯔꯩꯆꯥ ꯄꯨꯝꯅꯃꯛꯁꯤꯕꯨ ꯃꯥꯅ ꯃꯦꯁꯦꯖ ꯑꯃ ꯁꯦꯌꯔ ꯇꯧꯕꯤꯔꯛꯏ꯫ ꯑꯗꯨꯗꯣ ꯍꯥꯏꯐꯦꯠꯇꯪ ꯌꯦꯡꯃꯤꯟꯅꯁꯤ, ꯑꯦꯟ ꯃꯈꯥ ꯇꯥꯕꯁꯨ ꯁꯞꯄꯣꯔꯠ ꯇꯧꯕꯤꯔꯛꯀꯅꯤꯅ ꯊꯥꯖꯩ꯫ Thank you so much. Enjoy the vlog, enjoy the video. Thank you so much, everyone. ꯑꯍꯥꯟꯕꯃꯛꯇꯗ ꯃꯌꯥꯝꯕꯨ ꯀꯣꯛꯗꯣꯡꯅ ꯈꯨꯔꯨꯝꯖꯔꯤ꯫ ꯃꯔꯝꯗꯤ ꯀꯩꯁꯨ ꯂꯩꯇꯕ ꯑꯩꯒꯤꯗꯃꯛꯇ ꯃꯌꯥꯝꯅ ꯄꯨꯛꯅꯤꯡ ꯊꯧꯒꯠꯄꯤꯕ ꯑꯃꯁꯨꯡ ꯊꯧꯅꯥ ꯍꯥꯞꯄꯤꯕ, ꯁꯦꯜ ꯊꯨꯝꯗ ꯑꯣꯏꯔꯒꯁꯨ ꯃꯌꯥꯝꯅ ꯈꯥꯏꯒꯠꯅꯔꯒ ꯑꯩꯒꯤ ꯏꯍꯩ ꯇꯝꯕꯗ ꯆꯪꯒꯗꯕ ꯄꯣꯠꯂꯝꯁꯤꯡꯗꯨ ꯃꯌꯥꯝꯅ ꯍꯣꯠꯅꯕꯤꯕ ꯃꯌꯥꯝꯁꯤ ꯎꯕ ꯃꯇꯝꯗ ꯑꯗꯨꯛꯀꯤ ꯃꯇꯤꯛ ꯑꯩ ꯄꯨꯛꯅꯤꯡ ꯄꯦꯟꯖꯩ꯫ ꯃꯌꯥꯝꯕꯨ ꯑꯩꯅ ꯑꯃꯃꯝꯇ ꯑꯣꯏꯅ ꯑꯩꯅ ꯈꯨꯠ ꯁꯣꯛꯑꯒ ꯑꯩꯅ ꯅꯣꯏꯕꯨ thank you ꯍꯥꯏꯕ ꯐꯪꯖꯗ꯭ꯔꯒꯁꯨ ꯃꯌꯥꯝꯕꯨ ꯀꯣꯛꯅꯣꯟꯅ ꯑꯩꯅ ꯈꯨꯔꯨꯝꯖꯔꯤ꯫ Thank you ꯍꯥꯏꯕ ꯋꯥꯍꯩꯁꯤ ꯅꯠꯇꯅ ꯑꯩꯅ ꯅꯈꯣꯏꯗ ꯄꯤꯅꯤꯡꯉꯥꯏ ꯀꯩꯝ ꯂꯩꯖꯗꯦ꯫ ꯑꯗꯨꯕꯨ ꯑꯗꯨꯕꯨ ꯃꯌꯥꯝꯅ ꯅꯨꯡꯁꯤꯕꯤꯕꯁꯤ ꯎꯕ ꯃꯇꯝꯗ ꯑꯗꯨꯛꯀꯤ ꯃꯇꯤꯛ ꯄꯨꯛꯅꯤꯡ ꯄꯦꯜꯂꯤ, ꯊꯧꯅꯥ ꯍꯥꯞꯄꯤ ꯍꯥꯏꯕꯁꯤ ꯑꯩꯅ ꯍꯥꯏꯖꯅꯤꯡꯕꯅꯤ꯫ ꯃꯇꯨꯡ ꯇꯥꯔꯛꯄꯗꯗꯤ ꯑꯩꯅ ꯀꯟꯅ ꯍꯣꯠꯅꯗꯅ ꯃꯥꯏ ꯄꯥꯛꯄ ꯉꯝꯅꯕ ꯑꯩ ꯍꯣꯠꯅꯖꯒꯦ꯫ ꯃꯌꯥꯝꯅꯁꯨ ꯏꯁꯣꯔꯗ ꯊꯧꯅꯤꯕꯤꯌꯨ ꯍꯥꯏꯕꯁꯤ ꯑꯩꯅ ꯍꯥꯏꯖꯅꯤꯡꯕꯅꯤ꯫ ꯏꯌꯥꯝꯕ ꯚꯣꯄꯥꯜꯅꯁꯨ ꯀꯟꯅ ꯍꯣꯠꯅꯕꯤꯗꯅ ꯒ꯭ꯔꯨꯞꯀ ꯁꯦꯝꯗꯅ ꯁꯨꯃꯥꯏꯅ ꯇꯧꯕꯤꯕꯁꯤ ꯎꯕ ꯃꯇꯝꯗ ꯑꯗꯨꯛꯀꯤ ꯃꯇꯤꯛ ꯑꯩ ꯀꯔꯤ ꯍꯥꯏꯒꯗꯕꯅꯣ ꯍꯥꯏꯐꯝ ꯈꯪꯗꯦ꯫ ꯇꯁꯦꯡꯅ ꯍꯥꯏꯔꯒꯗꯤ ꯃꯥ ꯀꯅꯥꯅꯣ, ꯑꯩ ꯀꯔꯤꯅꯣ, ꯀꯅꯥꯅꯣ ꯈꯪꯅꯕ ꯅꯠꯇꯦ꯫ ꯑꯗꯨꯕꯨ ꯃꯤꯅꯨꯡꯁꯤ ꯑꯃꯒꯤ, ꯃꯤꯑꯣꯏꯕꯒꯤ ꯃꯤꯅꯨꯡꯁꯤ ꯑꯃꯒꯤ ꯋꯥꯈꯜꯗ ꯏꯌꯥꯝꯕꯅ ꯁꯨꯃꯥꯏꯅ ꯒ꯭ꯔꯨꯞꯀ ꯁꯦꯝꯕꯤꯗꯅ ꯇꯧꯕꯤꯕ ꯃꯇꯝꯗ ꯃꯌꯥꯝꯅꯁꯨ ꯑꯗꯨꯛꯀꯤ ꯃꯇꯤꯛ ꯁꯞꯄꯣꯔꯠ ꯇꯧꯕꯤꯔꯛꯄ, ꯑꯗꯨꯒ ꯀꯩꯁꯨ ꯈꯪꯅꯗꯕ, ꯀꯔꯤꯁꯨ ꯑꯣꯏꯗ꯭ꯔꯕ ꯑꯩꯒꯤꯗꯃꯛꯇ ꯃꯌꯥꯝꯅ ꯁꯨꯃꯥꯏꯅ ꯁꯦꯟ ꯊꯨꯝꯗ ꯑꯣꯏꯔꯁꯨ ꯄꯥꯝꯃꯨꯗꯅ ꯄꯤꯕꯤꯕ, ꯑꯗꯨꯗꯩꯗꯤ ꯇꯧꯕꯤꯕ ꯃꯇꯝꯁꯤꯗ ꯑꯩ ꯌꯥꯝ ꯏꯁꯥ ꯏꯊꯟꯗ ꯌꯥꯝ ꯉꯛꯆꯕ ꯄꯣꯛꯆꯩ꯫ ꯑꯗꯨꯛꯀꯤ ꯃꯇꯤꯛ ꯑꯩ ꯁꯔꯄ꯭ꯔꯥꯏꯁ ꯑꯣꯏ ꯍꯥꯏꯕꯁꯦ ꯑꯩꯅ ꯍꯥꯏꯖꯅꯤꯡꯉꯤ꯫ ꯃꯔꯝꯗꯤ ꯑꯩꯗꯤ ꯄꯣꯛꯂꯛꯄꯗꯤ ꯑꯩꯗꯤ ꯏꯄꯥ ꯎꯕ ꯐꯪꯗꯅ ꯍꯧꯖꯔꯛꯄ ꯃꯔꯝ ꯑꯣꯏꯗꯨꯅ ꯑꯩꯗꯤ ꯑꯩꯒꯤ ꯁꯞꯄꯣꯔꯠꯇꯤ ꯏꯃꯥ ꯅꯠꯇꯅ ꯂꯩꯇꯕꯅꯦ꯫ ꯑꯗꯣ ꯍꯧꯖꯤꯛ ꯑꯩꯅ ꯁꯥꯟꯅꯔꯤꯁꯤꯁꯨ, ꯍꯣꯏ, ꯑꯩ ꯅꯨꯄꯤ ꯑꯉꯥꯡ ꯊꯤꯔꯦ, ꯅꯨꯄꯤ ꯑꯉꯥꯡ ꯊꯤꯔꯦ꯫ ꯑꯩꯅ ꯉꯝꯅꯕ ꯌꯨꯝꯒꯤꯁꯨ, ꯑꯗꯨꯒ ꯁꯥꯟꯅꯕꯒꯤꯁꯤꯁꯨ ꯁꯨꯃꯥꯏꯅ, ꯐꯦꯃꯤꯂꯤꯒꯤꯁꯨ ꯁꯨꯃꯥꯏꯅ ꯍꯣꯠꯅꯔꯒ ꯑꯩ ꯁꯥꯟꯅꯖꯕꯅꯤ꯫ ꯍꯣꯏ, ꯑꯁꯤ ꯍꯥꯏꯔꯒ ꯑꯩ ꯃꯌꯥꯝꯗ ꯑꯗꯨ ꯑꯗꯥ ꯍꯥꯏꯕ ꯅꯠꯇꯦ, ꯑꯗꯨꯕꯨ ꯑꯩ ꯁꯨꯃꯥꯏꯅ ꯇꯧꯔꯒ ꯉꯁꯤ ꯐꯥꯎꯕꯗ ꯑꯩꯅ ꯁꯥꯟꯅꯖꯔꯛꯄꯅꯤ꯫ ꯑꯗꯨꯕꯨ ꯍꯧꯖꯤꯛ ꯃꯌꯥꯝꯅ ꯑꯩꯒꯤꯗꯃꯛ ꯂꯦꯞꯄꯤꯕꯁꯤ ꯎꯕ ꯃꯇꯝꯗ ꯑꯗꯨꯛꯀꯤ ꯃꯇꯤꯛ ꯑꯩ ꯄꯨꯛꯅꯤꯡ ꯄꯦꯜꯂꯦ ꯍꯥꯏꯕꯗꯨ ꯑꯩꯅ ꯃꯌꯥꯝꯗ ꯍꯥꯏꯖꯅꯤꯡꯕꯒꯤ ꯑꯁꯤ ꯃꯇꯦꯛꯁꯦ ꯑꯩꯅ ꯁꯦꯝꯖꯕꯅꯤ꯫ ꯑꯗꯨꯛꯀꯤ ꯃꯇꯤꯛ ꯄꯨꯛꯅꯤꯡ ꯄꯦꯜꯂꯦ꯫ ꯑꯩꯅ ꯄꯤꯅꯤꯡꯉꯥꯏꯗꯤ ꯀꯩꯁꯨ ꯂꯩꯇꯦ ꯅꯣꯏꯗ, ꯑꯗꯨꯕꯨ ꯅꯣꯏ ꯃꯌꯥꯝꯕꯨ ꯑꯩꯅ thank you ꯍꯥꯏꯅ ꯑꯃꯨꯛꯀꯁꯨ ꯍꯟꯅ ꯍꯥꯏꯖꯔꯤ꯫ ꯑꯗꯨꯒ ꯃꯇꯨꯡꯗꯁꯨ ꯑꯩꯕꯨ ꯑꯁꯨꯝꯅ ꯁꯞꯄꯣꯔꯠ ꯇꯧꯕꯤꯔꯛꯀꯅꯤ ꯍꯥꯏꯕꯁꯦ ꯑꯩꯅ ꯆꯦꯠꯅ ꯊꯥꯖꯕ ꯊꯝꯃꯦ꯫ ꯑꯩꯁꯨ ꯏꯃꯥ ꯂꯩꯕꯥꯛꯀꯤꯗꯃꯛꯇ, ꯑꯩꯈꯣꯏ ꯃꯌꯥꯝꯒꯤꯗꯃꯛꯇ ꯑꯩꯁꯨ ꯂꯥꯟꯉꯟ ꯐꯤꯔꯥꯟ ꯊꯦꯠꯄ ꯉꯝꯕ ꯑꯣꯏꯖꯒꯦ꯫ ꯑꯩꯅ ꯈꯜꯂꯤꯕ ꯑꯁꯥ, ꯑꯩꯅ ꯇꯧꯒꯦ, ꯑꯩꯅ ꯆꯠꯀꯦ ꯈꯜꯂꯤꯕ ꯑꯁꯥꯁꯦ ꯏꯊꯟꯗꯗꯤ ꯉꯝꯒꯗꯕ ꯅꯠꯇꯦ, ꯃꯌꯥꯝꯅ ꯁꯞꯄꯣꯔꯠ ꯇꯧꯕꯤꯗ꯭ꯔꯒꯗꯤ꯫ ꯑꯗꯨꯅ ꯃꯌꯥꯝꯅ ꯇꯧꯕꯤꯕꯁꯤ ꯎꯕ ꯃꯇꯝꯗ ꯑꯗꯨꯛꯀꯤ ꯃꯇꯤꯛ ꯑꯩ ꯄꯨꯛꯅꯤꯡ ꯑꯃꯁꯨꯡ ꯊꯋꯥꯏ ꯌꯥꯎꯅ ꯑꯩꯅ